ꯗꯨꯅꯤꯌꯥꯁꯤꯒ ꯃꯃꯣꯏ ꯊꯣꯛꯑꯒ ꯃꯅꯝ ꯅꯝꯊꯤꯗꯕ ꯃꯤ ꯀꯅꯥ ꯂꯩꯒꯦ? ꯅꯥꯇꯣꯟꯗꯨꯒ ꯔꯥꯕꯣꯟꯒꯤ ꯃꯆꯟꯅꯨꯄꯤ ꯃꯥꯜꯂꯦ ꯄꯨꯔꯥ꯫ ꯃꯃꯥꯅ ꯁꯤꯁꯤꯃ꯫ ꯍꯥꯡꯗꯣꯛ, ꯃꯥ ꯐꯝꯕꯁꯦ ꯈꯔ ꯈꯔ ꯍꯩꯖꯔꯛꯑꯦꯕꯀꯣ, ꯌꯥꯝꯅꯕꯨꯗꯤ ꯍꯩꯇ꯭ꯔꯤ꯫ ꯍꯥꯡꯗꯣꯛ, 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 ꯍꯥꯡꯗꯣꯛ꯫ ꯍꯥꯡꯗꯣꯛ, ꯍꯥꯡꯗꯣꯛ, ꯁꯤ ꯍꯥꯡꯗꯣꯛ꯫ ꯏꯃꯥ, ꯏꯃꯥ, ꯏꯃꯥ꯫ ꯍꯥꯡꯗꯣꯛ, ꯍꯥꯡꯗꯣꯛ, ꯍꯥꯡꯗꯣꯛ꯫ ꯁꯤꯗ ꯌꯦꯡꯉꯣ꯫ ꯃꯥ ꯍꯧꯖꯤꯛ ꯀꯟꯅ ꯍꯥꯡꯗꯣꯛꯇꯒꯤ ꯇꯧꯔꯤ꯫ ꯑꯩ ꯁꯤꯗ ꯂꯩꯔꯦ꯫ ꯑꯗꯨꯒ ꯑꯩꯅ ꯆꯥ ꯊꯛꯇꯣꯏꯅꯤ, ꯆꯉꯥꯡ꯫ ꯑꯗꯣ ꯃꯌꯥꯝ, ꯉꯁꯤꯒꯤ ꯚꯤꯗꯤꯑꯣꯁꯤꯗꯤ ꯑꯩ ꯀꯃꯦꯟ ꯄꯥꯕ ꯚꯤꯗꯤꯑꯣ ꯑꯣꯏꯗꯣꯏꯅꯤ꯫ ꯑꯗꯣ ꯀꯃꯦꯟ ꯄꯥꯗ꯭ꯔꯤꯉꯩꯗ ꯑꯩꯈꯣꯏ ꯃꯝꯖꯥꯏꯗꯣ ꯁꯤꯜꯆꯔꯗ ꯆꯠꯂꯨꯏꯕꯀꯣ, ꯑꯩꯈꯣꯏ ꯃꯆꯥ ꯊꯣꯛꯏꯅꯤ꯫ ꯑꯗꯣ ꯁꯤꯜꯆꯔꯗ ꯆꯠꯂꯨꯕꯗ ꯃꯃꯥꯅ ꯑꯩꯒꯤ ꯄꯣꯠ ꯆꯩ ꯈꯔ ꯍꯥꯞꯄꯤꯔꯛꯑꯦ꯫ ꯑꯗꯣ ꯃꯌꯥꯝꯗꯁꯨ ꯌꯦꯡꯍꯜꯂꯛꯀꯦꯀꯣ꯫ ꯑꯩ ꯀꯩ ꯀꯩ ꯍꯥꯞꯄꯛꯏꯅꯣ ꯍꯥꯏꯅ, ꯀꯩꯒꯤꯅꯣ ꯍꯥꯏꯕꯗ ꯑꯩꯅ ꯐꯪꯗꯕ ꯄꯣꯠ ꯆꯩꯉꯩꯗꯨꯅꯦꯕꯀꯣ ꯑꯩꯅ ꯄꯤꯔꯛꯑꯣ ꯍꯥꯏꯅ ꯃꯃꯥꯗ꯫ ꯑꯗꯨꯒ ꯑꯩꯅ ꯍꯥꯏꯈꯤꯕ ꯈꯔ, ꯑꯗꯨꯒ ꯑꯩꯈꯣꯏꯒꯤ ꯃꯃꯥꯇꯁꯨ ꯅꯠꯇꯦ, ꯑꯩꯈꯣꯏ ꯅꯦꯅꯦꯁꯤꯡ, ꯑꯗꯒꯤ ꯑꯩꯈꯣꯏ ꯗꯣꯆꯥ ꯃꯆꯧꯕꯤ, ꯃꯃꯥꯒꯤ ꯃꯅꯥꯎꯅꯨꯄꯤ, ꯃꯣꯏꯅꯁꯨ ꯑꯗꯨꯝ ꯄꯣꯠ ꯆꯩ ꯈꯔ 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 ꯍꯥꯞꯄꯦꯕꯀꯣ꯫ ꯃꯝꯖꯥꯏꯅ ꯂꯥꯛꯄ ꯃꯇꯝꯗ ꯄꯣꯠ ꯆꯩꯗꯣ ꯌꯥꯝꯅ ꯄꯨꯔꯛꯄ ꯉꯝꯃꯣꯏꯅ, ꯑꯗꯨꯅ ꯑꯗꯨꯝ ꯈꯔ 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 ꯍꯥꯞꯄꯤꯔꯛꯑꯦꯕꯀꯣ꯫ ꯑꯗꯣ ꯃꯌꯥꯝꯗ ꯎꯠꯆꯔꯛꯀꯦ꯫ ꯂꯣꯏꯔꯒ ꯑꯩ ꯀꯃꯦꯟ ꯄꯥꯔꯛꯇꯣꯏꯅꯦ꯫ ꯀꯃꯦꯟ ꯃꯩꯈꯨ ꯍꯧꯕ ꯍꯧꯕ ꯅꯠꯇꯅꯦꯕꯀꯣ ꯃꯌꯥꯝ ꯄꯤꯔꯛꯏꯁꯦ꯫ Hello everyone, hello everyone, hello everyone ꯀꯣ, ꯍꯦꯜꯂꯣ ꯑꯦꯕ꯭ꯔꯤꯋꯥꯟ꯫ ꯃꯃꯥꯅ ꯁꯤꯁꯤꯃ ꯍꯥꯞꯄꯤꯔꯛꯑꯦ꯫ ꯁꯤꯒꯤ ꯇꯣꯉꯥꯁꯦ ꯌꯥꯝ ꯁꯥꯊꯤꯅ ꯍꯥꯎꯋꯦ꯫ ꯅꯇꯨ ꯁꯤꯗ ꯂꯩꯔꯦ ꯕꯦꯁꯣꯟ꯫ ꯁꯤꯁꯦ ꯃꯃꯥꯅ ꯌꯨꯝꯗ ꯇꯛꯑꯒ ꯄꯤꯔꯛꯄꯅꯦꯕ꯫ ꯑꯗꯣ ꯅꯦꯅꯦꯒꯤ ꯑꯃ ꯄꯤꯔꯛꯄꯅꯤ꯫ ꯑꯗꯣ ꯅꯦꯅꯦꯅ ꯃꯥ ꯂꯧꯔꯔꯣꯏ ꯍꯥꯏꯅ ꯑꯩꯉꯣꯟꯗ ꯄꯨꯔꯣ ꯍꯥꯏꯅ ꯑꯩꯉꯣꯟꯗ ꯑꯩ ꯑꯣꯏꯅ ꯄꯤꯔꯛꯑꯦ꯫ ꯑꯗꯨꯒ ꯁꯤꯁꯤꯅꯅꯦ ꯀꯩꯅꯣꯅꯦꯕ, ꯆꯦꯡ ꯑꯇꯛꯄ ꯃꯆꯥꯊꯣꯏꯒꯤ ꯑꯌꯨꯛ ꯉꯟꯇꯥꯗꯅꯦ ꯁꯤꯒꯤ ꯆꯦꯡ ꯑꯇꯛꯄ ꯄꯥꯎꯗꯔꯁꯤꯅꯅꯦ ꯈꯤꯇꯪ ꯈꯤꯇꯪ ꯊꯣꯡꯕꯤꯔꯒꯅꯦ ꯑꯩꯅꯅꯦ, ꯑꯗꯨꯒ ꯒꯥꯖꯔ ꯍꯥꯞꯄꯒ ꯑꯗꯨꯒ ꯃꯨꯛ ꯍꯥꯞꯄꯒ ꯊꯣꯡꯉꯒ ꯅꯨꯡꯇꯤꯒꯤ ꯄꯤꯖꯩꯌꯦꯕ꯫ ꯑꯗꯨꯅ ꯃꯌꯥꯝ ꯑꯉꯥꯡꯁꯤꯡ ꯂꯩꯕꯉꯩꯁꯨ ꯁꯨꯃꯥꯏꯅ ꯆꯥꯛ ꯆꯦꯡꯗꯣ ꯇꯛꯊꯣꯛꯄꯤꯔꯒ, ꯑꯗꯨꯒ ꯃꯈꯜ ꯃꯈꯜꯒꯤ ꯄꯣꯠ ꯍꯥꯞꯄꯤꯔꯒ, ꯑꯗꯨꯒ ꯅꯣꯡ ꯐꯥꯗꯣꯛ ꯃꯥꯒꯤ ꯁꯦꯔꯦꯂꯦꯛꯁ ꯂꯩꯕꯁꯤꯡꯗꯣ ꯑꯗꯨ ꯍꯥꯞꯆꯤꯜꯂꯒ ꯑꯗꯨꯃꯥꯏꯅ ꯇꯧꯔꯒ ꯊꯣꯡꯉꯒ ꯄꯤꯖꯩꯌꯦꯕꯀꯣ꯫ ꯑꯗꯨꯒꯤꯗꯃꯛꯇ ꯑꯩꯅ ꯁꯤꯁꯤꯃ ꯃꯃꯥꯗ ꯄꯤꯔꯛꯑꯣ ꯍꯥꯏꯅ ꯄꯤꯍꯜꯂꯛꯄꯅꯦ꯫ ꯁꯤꯅ ꯄꯥꯂꯨ ꯀꯥꯕꯤ꯫ ꯁꯤꯁꯦ ꯑꯩꯈꯣꯏꯒꯤ ꯃꯃꯥꯒꯤ ꯃꯅꯥꯎꯅꯨꯄꯤ ꯗꯣꯟꯆꯥ ꯆꯧꯕꯤꯅ ꯍꯥꯄꯛꯄꯅꯦꯕꯀꯣ꯫ ꯁꯤꯁꯦ ꯁꯤꯗ ꯃꯌꯥꯝ ꯂꯩ꯫ ꯀꯨꯂꯤ ꯍꯋꯥꯏꯁꯤꯅ ꯑꯩꯈꯣꯏꯒꯤ ꯁꯤꯜꯕꯥꯒꯤ ꯑꯩꯈꯣꯏ ꯅꯦꯅꯦ ꯁꯣꯕꯤꯇꯥꯅ ꯄꯤꯔꯛꯄꯅꯤ꯫ ꯁꯤꯅ ꯀꯩꯅꯣ? ꯁꯤꯅ ꯀꯩꯅꯣ ꯌꯦꯡꯁꯤ, ꯃꯆꯥꯊꯣꯏ꯫ ꯑꯣ, ꯃꯆꯥꯊꯣꯏꯒꯤ ꯇꯨ꯫ ꯁꯤꯗꯅ ꯂꯩꯔꯦ ꯇꯨ ꯃꯪꯒ꯭ꯔꯥ꯫ ꯑꯩ ꯃꯆꯥꯊꯣꯏ ꯊꯝꯃꯒ ꯌꯦꯡꯍꯜꯂꯛꯀꯦ꯫ ꯁꯤ ꯄꯤꯔꯛꯏ ꯅꯠꯇꯦꯀꯣ, ꯁꯤꯗꯤ ꯑꯩꯅ ꯂꯩꯖꯕꯅꯦ꯫ ꯈꯔꯅꯤ ꯂꯩꯔꯒ ꯆꯥꯖꯒꯦ ꯍꯥꯏꯅ ꯇꯧꯔꯒꯅꯦ, ꯄꯨꯔꯛꯄꯒꯅꯦ ꯃꯥꯅꯅꯦ ꯇꯨ ꯁꯤ ꯒꯥꯔꯤꯅ ꯇꯛꯈꯥꯏꯗꯅꯅꯦ ꯄꯨꯍꯜꯂꯝꯃꯦ꯫ ꯑꯗꯣ ꯑꯩ ꯍꯧꯖꯤꯛ ꯁꯤ ꯆꯥꯔꯛꯀꯦ꯫ ꯁꯤꯡꯖꯨ ꯆꯥꯔꯛꯇꯣꯏꯅꯤ꯫ ꯆꯥꯅꯕꯒꯤ ꯃꯪꯒ꯭ꯔꯥ, ꯁꯤ ꯃꯪꯒ꯭ꯔꯥ ꯑꯉꯧꯕꯤꯗꯨꯅꯦꯕꯀꯣ꯫ ꯇꯨ ꯃꯪꯒ꯭ꯔꯥ ꯑꯉꯧꯕꯤꯗꯣ ꯑꯗꯨꯒ ꯑꯥꯂꯨꯒ ꯃꯃꯥꯅ ꯄꯤꯔꯛꯑꯦ꯫ ꯑꯗꯣ ꯅꯦꯅꯦ ꯃꯪꯒ꯭ꯔꯥ ꯂꯧꯍꯧ ꯍꯥꯏꯕ ꯌꯥꯗꯦꯕꯀꯣ, ꯑꯗꯨꯅ ꯑꯩ ꯁꯤꯁꯦ ꯃꯣꯔꯅꯤꯡ ꯕ꯭ꯔꯦꯛꯐꯥꯁꯇ ꯆꯥꯔꯛꯀꯅꯤ꯫ ꯑꯗꯨꯒ ꯁꯤꯗꯅ ꯄꯥꯂꯨ ꯀꯥꯕꯤ ꯂꯩꯔꯦ, ꯀꯨꯂꯨꯋꯥꯏ ꯂꯩꯔꯦ, ꯑꯗꯨꯒ ꯁꯤ ꯉꯁꯥꯏꯒꯤ ꯉꯥꯔꯤ ꯀꯩꯀꯥꯗꯨꯅꯤ꯫ ꯆꯪꯉꯒ ꯆꯦꯛ ꯑꯥꯎꯠ ꯇꯧꯁꯟꯕꯤꯔꯣꯀꯣ꯫ ꯋꯥꯎ꯫ ꯁꯤ ꯔꯥꯃꯦꯟꯗꯣ ꯑꯩꯅ ꯉꯁꯥꯏ ꯃꯌꯥꯝꯗꯣ ꯎꯠꯄꯗꯣ, ꯑꯗꯨ ꯑꯃ ꯁꯤꯗ ꯂꯩꯔꯦ, ꯑꯗꯨꯒ ꯁꯤꯗꯅ ꯂꯩꯔꯦꯕꯀꯣ꯫ ꯉꯁꯤꯒꯤꯁꯦ ꯆꯝꯅ ꯆꯥꯗꯣꯏꯅꯤ꯫ ꯁꯤꯅ ꯆꯝꯐꯨꯠ ꯂꯩꯔꯦ, ꯍꯥꯏꯕꯗꯤ ꯆꯝꯐꯨꯠ ꯅꯠꯇꯦꯅꯦ, ꯁꯤꯁꯦ ꯀꯩꯅꯣ ꯍꯥꯏ, ꯆꯝꯊꯣꯡ ꯂꯩꯔꯦ, ꯀꯣꯕꯤꯒ ꯉꯥꯒ ꯇꯧꯔꯒ꯫ ꯑꯗꯣ ꯒꯣꯗꯂꯤ ꯀꯣꯟꯊꯧꯖꯝ ꯑꯁꯤꯁꯤꯅ ꯍꯥꯏ, ꯀꯥꯡꯁꯣꯏ ꯆꯥꯕ ꯅꯣꯡꯃꯇ ꯎꯗꯦ ꯍꯥꯏꯅ꯫ ꯑꯗꯨꯗꯣ ꯅꯪꯒꯤꯗꯃꯛꯇ ꯑꯩ ꯉꯁꯤꯗꯤ ꯀꯥꯡꯁꯣꯏ ꯆꯥꯔꯕꯅꯤ꯫ ꯁꯤ ꯀꯥꯡꯁꯣꯏ ꯍꯥꯏꯇꯥꯏꯀꯣ꯫ ꯑꯩꯗꯤ ꯑꯗꯨꯝ ꯆꯝꯐꯨꯠ ꯆꯝꯐꯨꯠ ꯍꯥꯏ꯫ ꯃꯍꯥꯎ ꯇꯪꯅ ꯌꯦꯡꯒꯦꯗ, ꯑꯩ ꯆꯥꯅꯤꯡꯕꯅ ꯂꯣꯏꯔꯦꯗ ꯑꯩ꯫ ꯍꯥꯎꯒꯗꯕ ꯃꯥꯜꯂꯦ꯫ ꯁꯤ ꯈꯨꯍꯥꯎ ꯑꯃ꯫ ꯈꯨꯍꯥꯎ ꯑꯃꯅꯤ ꯁꯤꯗꯤ꯫ ꯌꯥꯝ ꯍꯥꯎꯋꯦ꯫ ꯁꯤꯁꯤꯅ ꯀꯣꯕꯤ ꯆꯝꯐꯨꯠꯇꯣ꯫ ꯑꯩ ꯑꯗꯨꯝ ꯄꯥꯖꯔꯛꯀꯦꯕꯀꯣ꯫ ꯑꯗꯣ ꯑꯩ ꯌꯥꯝꯅ ꯀꯦꯗ꯭ꯔꯦ ꯉꯁꯤꯗꯤ, ꯍꯟꯗꯛ ꯃꯔꯛ ꯃꯃꯤꯠ ꯌꯦꯛꯄꯁꯦ ꯊꯥꯗꯣꯛꯏꯅꯤ꯫ ꯑꯗꯨꯗꯨꯅ ꯍꯧꯗꯣꯡ ꯃꯔꯨꯝ ꯑꯐꯨꯠꯄ ꯆꯥꯔꯛꯑꯣ ꯍꯥꯏꯔꯒ ꯌꯦꯔꯨꯝ ꯑꯣꯏꯅ ꯆꯥꯔꯛꯑꯦ ꯑꯩꯉꯣꯟꯗ ꯍꯥꯏꯕꯀꯣ꯫ ꯑꯗꯣ ꯃꯥꯁꯦ ꯂꯥꯏꯔꯤꯛ ꯈꯤꯇꯪ ꯍꯩꯕ ꯋꯥꯠꯂꯦꯕꯀꯣ꯫ ꯍꯧꯗꯣꯡꯁꯦ ꯃꯔꯨꯝ ꯑꯣꯏꯅ ꯄꯣꯛꯇꯕꯅꯦ, ꯄꯨꯔꯥ ꯃꯥꯒꯤ ꯍꯧꯗꯣꯡꯃꯛ ꯑꯣꯏꯅ ꯄꯣꯛꯄꯅꯦꯕꯀꯣ꯫ ꯑꯗꯨꯗꯨꯅ ꯑꯩꯅ ꯆꯥꯖꯔꯤꯁꯦ, ꯌꯦꯔꯨꯝꯇꯅꯤ ꯆꯥꯖꯔꯤꯁꯦ, ꯃꯃꯥ ꯐꯥꯎꯅ ꯆꯥꯗꯦꯕꯀꯣ꯫ ꯃꯃꯥꯗꯣ ꯃꯤꯅ ꯆꯥꯗ꯭ꯔꯤꯁꯦ ꯀꯔꯤꯒꯤꯅꯣ ꯍꯥꯏꯅ ꯀꯃꯦꯟ ꯃꯃꯥꯡꯗꯁꯨ ꯇꯧꯔꯛꯈꯤꯕꯀꯣ꯫ ꯑꯗꯣ ꯑꯩꯅ ꯌꯦꯔꯨꯝꯒꯤ ꯃꯃꯥ ꯆꯥꯗꯕꯒꯤ ꯃꯔꯝꯗꯤ, ꯌꯦꯔꯨꯝꯒꯤ ꯃꯃꯥꯁꯦ ꯑꯩꯅ ꯆꯥꯗꯒꯤ ꯌꯥꯝ ꯀꯟꯅ ꯍꯣꯠꯅꯖꯩꯕꯀꯣ꯫ ꯑꯗꯣ ꯁꯤꯒꯩꯅ ꯁꯤꯐꯧꯁꯦ, ꯁꯤꯗ ꯄ꯭ꯔꯣꯕ꯭ꯂꯦꯝꯅꯦꯕꯀꯣ ꯑꯩꯒꯤꯁꯦ꯫ ꯁꯤꯗꯩꯅ ꯁꯤꯐꯧꯁꯤ ꯁꯥꯏꯕꯗꯤꯅꯦ ꯑꯗꯨꯝ ꯁꯥꯏꯅꯤꯀꯣ ꯑꯩ꯫ ꯁꯤꯗꯩꯅ ꯁꯤꯐꯧꯒꯤ ꯄ꯭ꯔꯣꯕ꯭ꯂꯦꯝꯁꯦ, ꯍꯥꯏꯗꯤ ꯃꯈꯥꯗ ꯆꯪꯉꯨ ꯍꯥꯏꯕ ꯌꯥꯗꯦ꯫ ꯑꯗꯨꯝ ꯑꯩꯅꯅꯦ ꯁꯥꯏꯔꯦ, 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 ꯁꯥꯏꯔꯒꯅꯦ ꯈꯪꯕ꯭ꯔꯥ, ꯌꯣꯠꯂꯝꯗꯥꯏ ꯃꯇꯝꯁꯤꯒꯅꯦ ꯈꯪꯉꯕ, ꯑꯩꯁꯦ ꯑꯩꯈꯣꯏꯒꯤ ꯆ꯭ꯋꯤꯡꯒꯝ ꯑꯗꯨꯃꯥꯏꯅ ꯇꯧꯗ꯭ꯔꯅꯦ? ꯍꯥꯏꯗꯤ ꯉꯥꯗꯤ ꯑꯗꯨꯝ, ꯉꯥꯒ ꯌꯦꯟꯒ ꯈꯦꯠꯅꯕꯁꯦ ꯀꯃꯥꯏꯅ ꯈꯪꯉꯤ ꯈꯪꯉꯕ? ꯉꯥꯗꯤ ꯑꯗꯨꯝ ꯁꯥꯏꯔ ꯁꯥꯏꯔꯒ ꯃꯈꯅꯥꯎꯗ ꯆꯪ, ꯌꯦꯟꯁꯤꯗꯤ ꯁꯥꯏꯔ ꯁꯥꯏꯔꯒ ꯑꯩꯈꯣꯏꯒꯤ ꯕꯤꯒ ꯕꯕꯜ ꯇꯥꯏꯞꯇ ꯑꯗꯨꯝ ꯇꯧꯈꯠꯂꯛꯑꯦꯕꯀꯣ꯫ ꯑꯗꯨꯗꯨꯅ ꯑꯩꯅ ꯆꯥꯈꯤꯗꯕꯅꯦꯕꯀꯣ꯫ ꯑꯗꯣ ꯑꯩ ꯆꯥꯅꯕꯒꯤ ꯌꯥꯝ ꯀꯟꯅꯗꯤ ꯍꯣꯠꯅꯖꯩꯕ꯫ ꯁꯤꯗꯩꯅ ꯁꯦ, ꯁꯤ ꯃꯇꯦꯛꯁꯦ ꯆꯪꯉꯨ ꯍꯥꯏꯕ ꯌꯥꯗꯦ꯫ ꯁꯤꯗꯒꯤꯅꯦ ꯑꯗꯨꯝ ꯂꯣꯏꯔꯒꯅꯦ ꯃꯍꯤ ꯄꯨꯝꯅꯃꯛꯇꯤ ꯆꯪꯈ꯭ꯔꯅꯤ꯫ ꯃꯄꯣꯠꯇꯣ ꯆꯪꯗꯕꯤꯗ ꯑꯗꯨꯝ ꯊꯣꯛꯈ꯭ꯔꯅꯦꯕ ꯑꯩ꯫ ꯆꯪꯉꯨ ꯍꯥꯏꯕꯁꯦ ꯌꯥꯗꯦ, ꯑꯗꯨꯒꯤꯗꯃꯛꯇꯅꯤ꯫ ꯑꯗꯣ ꯌꯦꯟ ꯆꯥꯗꯕꯁꯦ ꯌꯥꯝꯅꯗꯤ ꯅꯨꯡꯉꯥꯏꯇꯦ꯫ ꯍꯧꯖꯤꯛꯀꯥꯟꯒꯤ ꯍꯥꯏꯔꯨꯔꯒꯗꯤ ꯃꯤ ꯃꯤꯔꯛꯇ ꯇꯤꯟꯕꯗ ꯆꯥꯗꯕ ꯑꯩꯈꯣꯏꯁꯦ ꯌꯥꯝ ꯁꯥꯊꯤꯅ ꯇꯣꯟꯕ ꯃꯆꯥ ꯑꯗꯨꯃꯥꯏꯅ ꯇꯧꯋꯦꯕꯀꯣ꯫ ꯍꯥꯏꯗꯤ ꯃꯌꯥꯝꯒꯤ ꯄꯣꯠ ꯆꯩ ꯆꯥꯃꯤꯟꯅꯔꯛꯄꯗ ꯃꯣꯏꯅ ꯃꯑꯣꯡ ꯃꯑꯣꯡꯒꯤ ꯈꯜꯂꯅꯤ, ꯑꯩꯈꯣꯏꯒꯤꯅ ꯑꯣꯞꯁꯟ ꯀꯔꯤꯝ ꯂꯩꯔꯔꯣꯏ꯫ ꯈꯥꯂꯤ ꯌꯦꯔꯨꯝꯒ ꯄꯅꯤꯔꯒ ꯑꯁꯤꯒ ꯑꯗꯨꯝ ꯑꯣꯟꯊꯔꯛꯑꯅꯤ꯫ ꯑꯗꯣ ꯑꯗꯨꯗꯨꯅ ꯑꯩ ꯃꯄꯥꯟꯗ ꯀꯌꯥ ꯆꯥꯗꯦꯕꯀꯣ, ꯆꯥꯛꯁꯦ ꯀꯌꯥ ꯆꯥꯗꯦ꯫ ꯆꯥꯎꯃꯤꯟꯒꯨꯝꯕ, ꯃꯣꯃꯣꯒꯨꯝꯕ ꯑꯗꯨꯒꯨꯝꯕꯇꯅꯤꯀꯣ ꯑꯩꯅ ꯆꯥꯔꯤꯁꯦ꯫ ꯑꯗꯨꯅꯤ꯫ ꯑꯗꯣ ꯅꯦꯛꯁ ꯀꯣꯏꯁꯟꯗ ꯑꯃꯨꯛ ꯂꯥꯛꯑꯒꯦ꯫ ꯑꯗꯣ ꯀꯣꯏꯁꯟ ꯑꯃꯃꯝꯒꯤ ꯃꯇꯨꯡ ꯏꯟꯅ ꯆꯥꯂꯨ ꯁꯤ ꯑꯃꯃꯝ ꯂꯧꯒꯦꯀꯣ꯫ ꯁꯤ ꯌꯥꯝ ꯊꯤ ꯍꯥꯎꯋꯦ꯫ ꯆꯟꯗ꯭ꯔꯅ ꯍꯥꯏꯕꯀꯣ, "ꯁꯛ ꯊꯤꯗꯦꯗ, ꯃꯥꯏ ꯈꯔ ꯊꯤꯕꯒꯤ ꯋꯥꯅꯤ꯫" ꯃꯥꯒꯤꯁꯦ ꯑꯩꯉꯣꯟꯗ ꯊꯥꯒꯠꯂꯛꯏꯔꯥ ꯅꯠꯇ꯭ꯔꯒ ꯊꯥꯗꯔꯛꯏꯔꯥ ꯑꯩ ꯒ꯭ꯌꯥꯟ ꯃꯦꯟ ꯇꯥꯗ꯭ꯔꯦ꯫ "ꯁꯛ ꯊꯤꯗꯦ, ꯃꯥꯏ ꯈꯔ ꯊꯤꯕꯒꯤ ꯋꯥꯅꯤ" ꯍꯥꯏ꯫ ꯁꯛꯀ ꯃꯥꯏꯒ ꯈꯦꯠꯅꯕꯁꯦ ꯀꯩ ꯂꯩꯒꯦ? ꯑꯩ ꯈꯪꯗꯦ꯫ ꯑꯩꯒꯤ ꯚꯤꯗꯤꯑꯣꯁꯦ ꯑꯩꯒꯤ ꯐꯦꯃꯤꯂꯤ ꯃꯤ ꯃꯌꯥꯝ ꯌꯦꯡꯉꯕꯅꯤꯅꯀꯣ, ꯅꯣꯏ ꯐꯖ ꯐꯖꯅ ꯀꯃꯦꯟ ꯄꯤꯕꯤꯔꯛꯑꯣꯕꯀꯣ꯫ ꯀꯃꯦꯟ ꯐꯠꯇꯕ ꯑꯩꯅ ꯄꯥꯕꯁꯦ ꯑꯩ ꯏꯁꯥ ꯏꯊꯟꯇ ꯌꯥꯝ ꯏꯀꯥꯏꯖꯔꯛꯑꯦꯕ꯫ ꯑꯗꯨꯃꯛꯄꯨ ꯑꯩ ꯃꯌꯥꯝꯒꯤꯗꯃꯛꯇ ꯈꯜꯂꯒ ꯑꯗꯨꯝ ꯄꯥꯊꯣꯔꯛꯏꯁꯤꯅꯦ꯫ ꯑꯗꯣ ꯄꯤꯛꯀꯤ ꯈꯨꯆꯥ ꯃꯥꯜꯂꯦ, ꯄꯤꯛꯀꯤ ꯈꯨꯆꯥ ꯃꯥꯜꯂꯦ, ꯊꯥꯎ ꯂꯨꯞꯄꯒ ꯍꯧꯔꯤꯗꯨꯕꯨ ꯀꯥꯝꯈꯠꯂꯦ, ꯀꯥꯝꯈꯠꯇꯦ, ꯇꯟ ꯇꯛꯄ ꯍꯩꯇꯕꯩꯅꯦ ꯀꯥꯝꯈꯠꯇ꯭ꯔꯤꯗꯣ, ꯃꯨꯟꯗꯕ ꯇꯟꯁꯨ ꯃꯥꯜꯂꯤ ꯎꯕꯗ, ꯅꯣꯛꯅꯖꯕꯩ ꯅꯠꯇꯦ, ꯎꯠꯂꯃꯤꯅ ꯈꯔꯗꯤ ꯍꯥꯏꯔꯦ, ꯋꯥꯔꯧꯕꯤꯅꯨ ꯍꯥꯏ꯫ ꯑꯩꯅ ꯆꯥꯏꯗꯣ ꯄꯤꯛꯀꯤ ꯈꯨꯆꯥ ꯆꯥꯕ ꯃꯥꯜꯂꯤꯒ ꯍꯥꯏꯕꯤꯔꯛꯑꯦꯅꯦꯍꯦ꯫ ꯀꯃꯥꯏꯅ ꯆꯥꯒꯦ? ꯄꯤꯛ ꯁꯨꯃꯥꯏꯅ ꯆꯥꯃꯣꯁꯀ ꯇꯧꯔꯒ, ꯁꯨꯃꯥꯏꯅꯒ ꯇꯧꯔꯒ ꯆꯥꯕ꯭ꯔꯣ ꯄꯤꯛ? ꯆꯥꯔꯤꯕ ꯈꯨꯆꯥꯗꯨꯒ ꯏꯕꯦꯝꯃ ꯅꯅꯥꯇꯣꯟꯗꯨꯒ ꯔꯥꯕꯣꯟꯒꯤ ꯃꯆꯟꯅꯨꯄꯤ ꯃꯥꯜꯂꯦ, ꯄꯨꯔꯥ ꯀꯟꯇꯦꯟꯀ ꯂꯩꯖꯗ꯭ꯔꯕꯣꯏ꯫ ꯌꯥꯝ ꯊꯤꯅ ꯏꯀꯥꯏꯖꯩ ꯍꯥꯏꯕ꯫ ꯂꯩꯖꯗꯦ, ꯏꯁꯣꯔꯅ ꯁꯦꯝꯃꯛꯄ ꯃꯁꯛꯁꯦ ꯄꯨꯔꯒ ꯁꯣꯔꯣꯛꯇ ꯆꯠꯄ ꯇꯥꯕꯅꯤ, ꯃꯌꯥꯝꯗ ꯎꯍꯜꯂꯛꯄ ꯇꯥꯕꯅꯤꯀꯣ꯫ ꯁꯦꯝꯗꯣꯛꯄꯗꯤ ꯌꯥꯗꯕꯅꯤꯅ꯫ ꯑꯗꯣ ꯍꯧꯖꯤꯛꯀꯥꯟ ꯌꯥꯝ ꯁꯦꯝꯗꯣꯛꯅꯩꯌꯦꯅ ꯍꯥꯏꯗꯣ, ꯑꯩꯗꯤ ꯁꯦꯝꯗꯣꯛꯄꯗꯣ ꯌꯥꯝ ꯀꯤꯖꯩꯌꯦꯕ꯫ ꯀꯣ, ꯁꯨꯏ ꯐꯥꯎꯕꯗ ꯑꯩ ꯀꯌꯥꯝ ꯁꯥꯊꯤꯅ ꯀꯤ꯫ ꯑꯗꯨꯒ ꯀꯛꯊꯠꯇꯅ ꯈꯣꯠꯇꯠꯇꯅ ꯁꯦꯝꯗꯣꯛꯇꯣꯏꯗꯣ꯫ ꯅꯆꯤꯟꯗꯣ ꯏꯇꯨꯝ ꯇꯨꯝꯊꯣꯛꯏꯗꯣ ꯀꯩꯒꯤꯅꯣ ꯆꯥꯕ ꯃꯇꯝꯗ ꯍꯥꯏ꯫ ꯑꯩ ꯆꯥꯒꯦ ꯌꯦꯡꯉꯨꯀꯣ, ꯃꯆꯤꯟ ꯇꯨꯝꯊꯣꯛꯄ꯭ꯔꯥ ꯌꯦꯡꯉꯣ꯫ ꯇꯨꯝꯊꯣꯛꯏ, ꯇꯨꯝꯊꯣꯛꯏ꯫ ꯈꯔ ꯁꯤ ꯃꯃꯥꯡꯁꯦ ꯈꯔ ꯃꯄꯥꯟꯗ ꯄꯥꯏꯊꯣꯛꯆꯩ꯫ ꯑꯗꯨꯅ ꯎꯝꯖꯟꯕ ꯃꯇꯝꯗ ꯄꯨꯔꯥ ꯃꯄꯨꯡ ꯐꯥꯗꯦ꯫ ꯑꯗꯨꯅ ꯎꯝꯖꯟꯅꯕ ꯍꯣꯠꯅꯕ ꯃꯇꯝꯗ ꯃꯆꯤꯟꯁꯦ ꯃꯄꯥꯟꯗ ꯈꯤꯇꯪ ꯈꯛ ꯄꯥꯏꯊꯣꯛꯆꯈꯤꯕꯅꯤ꯫ ꯑꯗꯨꯒꯤꯗꯃꯛꯇꯅꯤꯕꯀꯣ꯫ ꯍꯧꯒꯠꯂꯛꯑꯦꯕꯁꯦ ꯚꯤꯗꯤꯑꯣꯁꯦ ꯅꯝ ꯅꯝꯅ꯫ ꯑꯗꯣ ꯑꯩ ꯀꯃꯦꯟ ꯄꯥꯔꯛꯀꯦꯅ꯫ ꯔꯤꯄ꯭ꯂꯥꯏ, ꯍꯥꯏꯗꯤ ꯑꯩꯒꯤ ꯃꯆꯤꯟꯁꯦ, ꯀꯩꯅꯣꯅꯦ, ꯃꯃꯥꯅꯨ ꯃꯆꯤꯟ ꯑꯃꯨꯛ ꯇꯨꯝꯊꯣꯔꯛꯏꯁꯤꯅ ꯆꯥꯒꯦ ꯍꯥꯏꯔꯅꯦ? ꯁꯤ ꯍꯨꯋꯥꯅꯤꯅꯦ꯫ ꯇꯨꯝꯕꯗ ꯂꯣꯏ ꯄꯨꯝꯅꯃꯛꯇ ꯃꯁꯛ ꯐꯖꯩ, ꯇꯨꯝꯊꯣꯛꯑꯁꯨ, ꯀꯞꯄꯁꯨ, ꯇꯨꯝꯊꯣꯛꯑꯁꯨ, ꯅꯣꯛꯑꯁꯨ ꯂꯣꯏ ꯄꯨꯝꯅꯃꯛꯇ ꯐꯖꯕꯅꯤ꯫ ꯑꯗꯣ ꯑꯊꯤꯕ ꯃꯤꯅ ꯇꯧꯔꯗꯤ ꯄꯪꯊꯤꯗ ꯊꯤꯕꯅꯤ꯫ ꯑꯗꯨꯗꯨꯅꯅꯦꯕꯀꯣ꯫ ꯃꯣꯏꯗꯤ ꯌꯥꯝ ꯅꯝꯊꯤꯔꯅꯤ꯫ ꯗꯨꯅꯤꯌꯥꯁꯤꯗ ꯃꯃꯣꯏ ꯊꯣꯛꯑꯒ ꯃꯅꯝ ꯅꯝꯊꯤꯗꯕ ꯃꯤ ꯀꯅꯥ ꯂꯩꯒꯦ? ꯑꯗꯣ ꯌꯣꯡꯆꯥꯛ ꯆꯥꯔꯒꯗꯤ ꯑꯇꯩꯁꯨ ꯍꯦꯜꯂꯦꯅꯗꯤ ꯍꯥꯏꯕꯅꯤ꯫ ꯑꯗꯣ ꯑꯩꯗꯤ ꯑꯗꯨꯃꯛꯇꯤ ꯆꯥꯖꯗꯦꯀꯣ꯫ ꯑꯩꯅ ꯅꯨꯡꯇꯤꯒꯤ ꯆꯥꯏ, ꯆꯥꯖꯔꯤꯁꯦ ꯁꯤꯒ ꯁꯤꯇꯅꯤ ꯆꯥꯏꯕ꯫ ꯑꯁꯦ ꯁꯤꯒ ꯅꯝꯊꯤꯔꯁꯨ ꯌꯥꯝ ꯍꯦꯟꯖꯟꯅ ꯅꯝꯊꯤꯕꯗꯣ ꯑꯣꯏꯔꯣꯏꯕꯀꯣ꯫ ꯀꯣ ꯑꯁꯦ꯫ ꯂꯩꯃꯤꯟꯅꯕꯒꯤ ꯑꯣꯏꯅ ꯂꯤꯕꯤꯔꯣ ꯂꯚ ꯁ꯭ꯇꯣꯔꯤꯗꯣ, ꯄꯤꯟ ꯇꯧꯕꯤꯔꯣ ꯁꯤꯁ ꯍꯥꯏꯅ꯫ ꯂꯩꯃꯤꯟꯅꯕꯒꯤ ꯀꯩ ꯂꯚ ꯁ꯭ꯇꯣꯔꯤꯅꯣ? ꯂꯩꯃꯤꯟꯅꯔꯕꯅꯤꯅ ꯍꯧꯖꯤꯛꯇꯤꯅꯦ ꯗꯤꯁꯨꯝ ꯗꯤꯁꯨꯝꯇꯅꯤ ꯇꯧꯅꯔꯤꯁꯦ꯫ ꯑꯦꯅꯤ ꯋꯥꯗ ꯗꯤꯁꯨꯝ ꯗꯤꯁꯨꯝ, ꯑꯦꯅꯤ ꯋꯥꯗ ꯗꯤꯁꯨꯝ ꯗꯤꯁꯨꯝ꯫ ꯍꯥꯏꯗꯤ ꯀꯩꯒꯤꯅꯣ ꯍꯥꯏꯕꯗ ꯍꯧꯖꯤꯛꯇꯤ ꯍꯥꯟꯅꯗꯤ ꯀꯩꯅꯣ ꯐꯝꯗ ꯐꯝꯃꯁꯨ ꯐꯥꯟꯒꯁꯦ ꯍꯥꯟꯅ ꯇꯩꯊꯣꯛꯄꯤꯔꯒ ꯐꯝꯍꯟꯗ꯭ꯔꯥ? ꯍꯧꯖꯤꯛꯇꯤꯅꯦ ꯑꯗꯨꯒ ꯅꯠꯇ꯭ꯔꯦ꯫ ꯍꯧꯖꯤꯛꯇꯤꯅꯦ ꯈꯪꯉꯕ? ꯐꯝꯅꯤꯡꯉ ꯐꯝꯃꯨ, ꯐꯝꯅꯤꯡꯗ꯭ꯔꯒ ꯇꯣꯛꯎ ꯍꯥꯏꯕꯒꯤ ꯃꯑꯣꯡꯗ ꯑꯗꯨꯅꯤ ꯇꯧꯔꯤꯁꯦ꯫ ꯑꯦꯛꯖꯥꯝꯄꯜꯅꯤꯀꯣ ꯑꯩꯅ ꯍꯥꯏꯁꯦ꯫ ꯑꯗꯨꯗꯨꯅ ꯍꯥꯟꯅꯒ ꯍꯧꯖꯤꯛꯀꯗꯤ ꯌꯥꯝ ꯊꯤ ꯈꯦꯠꯅꯔꯦꯍꯦ꯫ ꯈꯪꯗꯦ, ꯑꯩꯗꯤ ꯑꯃꯨꯛ ꯑꯃꯨꯛꯀ ꯍꯥꯏꯅꯤꯀꯣ, ꯅꯨꯡꯁꯤꯔꯛꯇ꯭ꯔꯕ ꯑꯩ ꯀꯁꯦ ꯀꯥꯏꯅ, ꯍꯥꯏꯗꯤ ꯅꯨꯡꯁꯤꯕꯒꯁꯦ ꯀꯥꯎꯔꯕ ꯍꯥꯏꯅ꯫ ꯑꯗꯣ ꯃꯌꯥꯝ, ꯅꯣꯏꯗꯁꯨ ꯁꯨꯃꯥꯏꯅ ꯃꯧ ꯑꯃ ꯑꯣꯏꯔꯒ ꯅꯣꯏꯁꯨ ꯁꯨꯃꯥꯏꯅ ꯇꯧꯕ꯭ꯔꯥ? ꯀꯔꯤꯒꯨꯝꯕ ꯑꯩꯒꯤ ꯋꯥꯔꯤꯁꯤꯒ ꯔꯤꯂꯦꯠ ꯑꯣꯏꯔꯗꯤ ꯀꯃꯦꯟ ꯇꯧꯔꯝꯃꯨꯀꯣ꯫ ꯁꯤꯁ, ꯅꯥꯇꯣꯟꯗꯣ ꯆꯣꯡꯊꯣꯛꯇꯧꯔꯦ ꯋꯥ ꯉꯥꯡꯕꯗ ꯍꯥꯏ꯫ ꯀꯩꯅꯣ? ꯌꯥꯝ ꯋꯥꯔꯦ꯫ ꯑꯗꯣ ꯑꯩ ꯅꯥꯇꯣꯟ ꯆꯣꯡꯉꯦ, ꯑꯩꯒꯤ ꯅꯥꯇꯣꯟꯁꯦ ꯄꯀꯧꯔꯥ ꯃꯥꯟꯕꯅꯤ꯫ ꯑꯗꯣ ꯀꯩꯇꯧꯅꯤ? ꯃꯃꯥꯒꯤ ꯄꯨꯛꯅꯨꯡꯗꯒꯤ ꯄꯀꯧꯔꯥ ꯃꯥꯜꯂꯒ ꯊꯣꯛꯂꯛꯑꯕꯅꯤꯅ ꯍꯧꯖꯤꯛ ꯑꯃꯨꯛꯀ ꯑꯃꯨꯛ ꯃꯩꯗ ꯇꯥꯎꯅꯤꯡꯅ ꯇꯧꯔꯤꯅꯦꯕ ꯃꯥꯅ ꯆꯣꯡꯊꯣꯛꯇꯣꯏ ꯇꯧꯔꯛꯏꯁꯦ꯫ ꯆꯤꯟ ꯐꯥꯎꯗꯤ ꯏꯪꯈꯣꯜ ꯀꯣꯏꯕ ꯌꯥꯅꯤ, ꯐꯗꯤꯒꯣꯝ ꯊꯥꯖꯤꯜꯂꯣ꯫ ꯁꯤꯒꯤ ꯀꯃꯦꯟꯁꯤꯗꯤ ꯑꯩ ꯃꯃꯥꯡꯗꯁꯨ ꯄꯥꯈ꯭ꯔꯕꯅꯤ꯫ ꯀꯩꯅꯣ ꯍꯥꯏꯗ ꯃꯥꯏ ꯀꯃꯦꯟꯁꯦ ꯇꯥꯔꯒ ꯑꯩꯅ ꯅꯣꯛꯄꯁꯦ, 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 ꯅꯣꯛꯄꯁꯦ꯫ ꯑꯩꯁꯦ ꯋꯥ ꯈꯔ ꯉꯥꯡꯒꯜꯂꯤꯒ ꯍꯥꯏꯈ꯭ꯔꯦꯅꯦ꯫ ꯁꯦꯟꯗꯣꯏ ꯁꯦꯂꯦꯞ ꯆꯥꯔꯒ ꯄꯩꯁꯥ ꯈꯣꯝꯕ ꯆꯠꯄꯗꯨ ꯉꯥꯏꯈ꯭ꯔꯦ, ꯑꯩꯅ ꯂꯥꯏ ꯈꯣꯝꯕꯤꯒ ꯍꯥꯏꯈ꯭ꯔꯦ꯫ ꯆꯦ ꯏꯕꯥꯏꯗꯁꯨ ꯅꯣꯡ ꯐꯥꯗꯣꯛ ꯄ꯭ꯔꯦꯡ ꯇꯧꯕꯤꯌꯣ ꯍꯥꯏꯅ ꯍꯥꯏꯕꯀꯣ꯫ ꯑꯗꯣ ꯃꯉꯣꯟꯗ ꯑꯩ ꯄ꯭ꯔꯦꯡ ꯇꯧꯒꯗꯕꯁꯦ ꯌꯥꯝ ꯁꯥꯊꯤꯅ ꯀꯤꯌꯦꯕ꯫ ꯀꯩꯒꯤꯅꯣ ꯍꯥꯏꯕꯗꯅꯦ, ꯈꯪꯕ꯭ꯔꯥ? ꯃꯥꯗꯤ ꯚꯤꯗꯤꯑꯣꯁꯨ ꯌꯥꯒꯟꯗꯦꯗꯅ꯫ ꯑꯗꯨꯅ ꯍꯣꯔꯦꯟꯗꯤ ꯚꯤꯗꯤꯑꯣ ꯅꯝꯃꯤ ꯍꯥꯏꯅ ꯈꯪꯉꯛꯄꯒ ꯑꯩꯒꯤ ꯃꯣꯕꯥꯏꯜꯁꯦ ꯄꯥꯏꯔꯒ ꯊꯨꯒꯥꯏꯕꯤꯈ꯭ꯔꯗꯤ ꯃꯥꯡꯖꯗꯣꯏꯁꯦ ꯑꯩꯇꯅꯤꯗꯣ꯫ ꯑꯗꯨꯒꯩꯗꯤ ꯁꯥꯎꯔꯕꯅꯤꯅ ꯃꯥ ꯍꯥꯏꯅꯤ, "ꯅꯪ ꯑꯩꯅ ꯇꯧꯒꯅꯨ ꯍꯥꯏꯔꯒ ꯅꯪ ꯇꯧꯕꯒꯤ ꯑꯩ ꯅꯪꯒꯤ ꯃꯣꯕꯥꯏꯜ ꯊꯨꯒꯥꯏꯔꯤꯅꯦ, ꯑꯩ ꯁꯤꯡꯕ ꯉꯝꯃꯣꯏ"ꯀ ꯇꯧꯈꯠꯂꯛꯑꯅꯤꯕ꯫ ꯑꯩꯗꯤ ꯚꯤꯗꯤꯑꯣ ꯅꯝꯃꯨ ꯍꯥꯏ, ꯑꯩꯉꯣꯟꯗ ꯚꯤꯗꯤꯑꯣ ꯅꯝꯃꯛꯀꯅꯨ ꯍꯥꯏꯗ꯭ꯔꯥ, ꯅꯪ ꯅꯁꯥꯅ ꯇꯧꯖꯩ ꯅꯠꯇ꯭ꯔꯥ ꯍꯥꯏꯅ꯫ ꯁꯤ ꯋꯥꯁꯦ ꯍꯥꯏꯔꯒ ꯃꯥꯡꯖꯕꯗꯤ ꯀꯅꯥꯒꯤ ꯑꯣꯏꯅꯤ? ꯑꯩ ꯏꯊꯟꯇꯒꯤ꯫ ꯑꯗꯨꯅ ꯑꯩ ꯀꯤꯖꯗꯅ ꯑꯩ ꯇꯧꯗ꯭ꯔꯤꯅꯦꯕ꯫ ꯌꯥꯝ ꯁꯥꯎꯒꯜꯂꯦꯕꯀꯣ, ꯁꯥꯎꯕ ꯌꯥꯝ ꯊꯨꯏ, ꯍꯟꯊꯕꯁꯨ ꯌꯥꯝ ꯊꯨꯏꯌꯦꯕꯀꯣ꯫ ꯁꯥꯎꯕꯗ ꯃꯊꯣꯡ ꯃꯔꯝ ꯈꯪꯗꯕꯤ ꯖꯥꯠꯇꯣ ꯑꯗꯨꯅꯦꯕ꯫ ꯍꯥꯏꯗꯤ ꯁꯥꯎꯔꯒ ꯁꯥꯎꯋꯦꯕ, ꯈꯪꯕ꯭ꯔꯥ? ꯑꯗꯨꯅꯅꯦ ꯑꯩ ꯏꯁꯥꯐꯥꯎꯅ ꯀꯤꯖꯩꯌꯦꯕ ꯃꯥ ꯁꯥꯎꯔꯛꯑꯗꯤ꯫ ꯑꯗꯨꯗꯨꯅ ꯑꯩ ꯇꯧꯗ꯭ꯔꯤꯅꯤ꯫ ꯑꯗꯣ ꯑꯩ ꯇꯧꯒꯦꯗꯤ ꯈꯜꯂꯤꯕꯀꯣ꯫ ꯑꯗꯣ ꯉꯥꯏꯈꯣ, ꯇꯞꯅ ꯏꯪꯅ ꯇꯧꯔꯛꯇꯣꯏꯅꯤ꯫ ꯍꯥꯏꯗꯤ ꯋꯥꯈꯜ ꯅꯨꯡꯉꯥꯏꯕ, ꯃꯨꯗ ꯅꯨꯡꯉꯥꯏꯕ, ꯍꯔꯥꯎ꯫ ꯑꯩꯒꯤ ꯚꯤꯗꯤꯑꯣꯁꯦ ꯁ꯭ꯋꯥꯏꯁꯤꯗ ꯂꯣꯏꯁꯤꯟꯖꯔꯒꯦ ꯃꯌꯥꯝ꯫ ꯁꯤꯁꯦ ꯃꯆꯥꯊꯣꯏ ꯊꯝꯃꯒ ꯉꯥꯛꯇꯪꯒ ꯆꯥꯊꯣꯛꯀꯦ꯫ ꯃꯆꯥ ꯃꯃꯅꯨ, ꯉꯥꯛꯇꯪ ꯁꯤꯒꯤ ꯔꯥꯃꯦꯟꯁꯦ꯫ ꯑꯗꯣ ꯃꯌꯥꯝ, ꯑꯩꯒꯤ ꯚꯤꯗꯤꯑꯣꯁꯤꯗꯤ ꯁ꯭ꯋꯥꯏꯁꯤꯗ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ ꯃꯆꯥ ꯑꯝꯇꯪ ꯇꯧꯕꯤꯔꯣ꯫ ꯂꯥꯏꯛ ꯈꯣꯝꯃꯤ ꯍꯥꯏꯕꯗꯨꯒ ꯂꯥꯏꯛ ꯇꯧꯔꯣ ꯍꯥꯏꯕꯒ ꯏꯀꯥꯏꯖꯔꯦ꯫ ꯑꯗꯣ ꯃꯌꯥꯝ, ꯉꯁꯤꯒꯤꯗꯤ ꯁ꯭ꯋꯥꯏꯁꯤꯗ ꯂꯣꯏꯁꯤꯟꯖꯔꯒꯦ꯫ ꯕꯥꯏ ꯕꯥꯏ꯫